ꯍꯥꯏ ꯃꯌꯥꯝ, ꯒꯨꯗ ꯃꯣꯔꯅꯤꯡ꯫ ꯄꯨꯡ 5ꯒ ꯃꯤꯅꯤꯠ 18 ꯇꯥꯔꯦ꯫ ꯅꯣꯡꯉꯥꯜꯂꯦ꯫ ꯍꯧꯖꯤꯛꯁꯦ ꯅꯣꯡꯉꯥꯜꯂꯦꯗ, 5 ꯇꯥꯔꯛꯄꯗ ꯑꯗꯨꯝ꯫ ꯑꯗꯣ ꯑꯩꯈꯣꯏ ꯃꯄꯥꯁꯦ ꯉꯁꯤ ꯆꯠꯇꯣꯔꯕꯅꯤꯅ ꯆꯥꯛ ꯍꯤꯟꯖꯥꯡ ꯈꯔ ꯊꯣꯡꯉꯒ ꯄꯤꯖꯈꯤꯒꯦ꯫ ꯀꯩꯒꯤꯅꯣ ꯍꯥꯏꯗꯤ ꯍꯧꯖꯤꯛ ꯃꯥ ꯁꯤꯗꯩ ꯑꯗꯨꯝ ꯆꯠꯈꯤꯕꯒ ꯗ꯭ꯌꯨꯇꯤ ꯇꯧꯔꯨꯗ꯭ꯔꯣꯕꯅꯦꯕ꯫ ꯑꯗꯨꯅ ꯉꯁꯤꯗꯤ ꯊꯦꯡꯉꯦ꯫ ꯃꯃꯥꯡꯗꯗꯤ ꯄꯨꯡ 5:30, 6ꯇ ꯆꯠꯄꯅꯤ꯫ ꯉꯁꯤꯗꯤ ꯄꯨꯡ 7ꯇ ꯆꯠꯂꯒ ꯑꯗꯨꯝ ꯊꯨꯡꯉꯨꯔꯅꯤ ꯍꯥꯏꯅꯅꯦ꯫ ꯑꯗꯨꯅ ꯄꯨꯡ 7ꯀꯤꯗ ꯊꯣꯛꯅꯕ ꯍꯥꯏꯅ ꯇꯧꯔꯤꯅꯦ꯫ ꯑꯗꯣ ꯑꯩꯅ ꯑꯗꯨꯝ ꯅꯨꯡꯗꯥꯡꯒ ꯇꯨꯝ ꯌꯥꯗ꯭ꯔꯦ꯫ ꯑꯗꯨꯝ ꯊꯦꯡꯗꯣꯛꯈ꯭ꯔꯗꯤ ꯀꯩꯅꯣ ꯇꯧꯈ꯭ꯔꯗꯤ ꯍꯥꯏꯅ꯫ ꯑꯗꯣ ꯃꯥꯅ ꯁꯧꯒ꯭ꯔꯤꯁꯦ ꯀꯥꯡꯁꯣꯏ ꯌꯥꯝ ꯆꯥꯅꯤꯡꯉꯦ ꯍꯥꯏꯕ꯫ ꯑꯗꯨ ꯑꯣꯏꯔꯗꯤ ꯀꯥꯡꯁꯣꯏ ꯑꯃ ꯇꯧꯁꯜꯂꯦ, ꯆꯥꯛ ꯊꯣꯡꯉꯦ꯫ ꯁꯣꯅꯨ ꯃꯣꯏ ꯑꯅꯤꯒꯤꯅꯤ꯫ ꯁꯣꯅꯨꯁꯨ ꯑꯌꯨꯛꯇ ꯆꯥꯛ ꯆꯥꯕ ꯄꯥꯝꯃꯦꯕꯀꯣ꯫ ꯁ꯭ꯀꯨꯜ ꯆꯠꯂꯗꯤ ꯃꯣꯏ ꯄꯨꯡ 2ꯗ ꯁꯨꯇꯤ ꯊꯥꯔꯛꯄꯁꯦ ꯆꯥꯛ ꯄꯤꯖꯈꯤꯕꯅꯁꯨ ꯅꯨꯡꯉꯥꯏ꯫ ꯑꯗꯨꯅ ꯆꯥꯛ ꯑꯣꯏꯅ ꯆꯔꯥ꯫ ꯑꯩꯈꯣꯏ ꯄꯨꯡꯁꯦ ꯃꯤꯅꯤꯠ 5ꯗꯤ ꯐꯥꯁ ꯆꯠꯄꯅꯤ꯫ ꯄꯨꯡ 7 ꯇꯥꯗꯣꯔꯦ꯫ ꯃꯤꯅꯤꯠ 20ꯃꯨꯛ ꯋꯥꯠꯂꯤ꯫ ꯑꯃꯦꯠꯄꯤꯒ ꯃꯦꯠꯇ꯭ꯔꯦ꯫ ꯃꯣꯔꯣꯛ ꯑꯇꯦꯛꯄ ꯑꯣꯏꯅ ꯉꯥꯅꯝꯒ ꯉꯥꯈꯥ ꯊꯣꯡꯕꯒ ꯑꯩꯒꯤ ꯕ꯭ꯔꯦꯛꯐꯥꯁ ꯑꯩꯒꯤ꯫ ꯁꯣꯝꯗ ꯁꯝ ꯈꯨꯁꯥꯡ ꯑꯃ ꯇꯧꯔꯦ꯫ ꯅꯪ ꯉꯔꯥꯡ ꯅꯨꯡꯗꯥꯡ ꯁꯧꯒ꯭ꯔꯤ ꯍꯩꯅꯥꯁꯦ ꯊꯣꯡꯉꯣ ꯍꯥꯏꯕꯀꯣ, ꯑꯗꯣ ꯅꯨꯡꯗꯥꯡꯗꯣ ꯃꯅꯥ ꯂꯩꯇꯗꯅ ꯊꯣꯡꯗ꯭ꯔꯦꯕ꯫ ꯁꯣꯅꯨꯅ ꯁ꯭ꯀꯨꯜ, ꯃꯣꯏ ꯑꯅꯤ ꯄꯨꯟꯅ ꯊꯣꯛꯈꯤꯖꯥꯠ꯫ ꯐꯖꯅ ꯊꯣꯛꯄ ꯌꯥꯎꯔꯦ, ꯅꯣꯡ ꯌꯥꯝ ꯇꯥꯗꯧ ꯃꯥꯜꯂꯦ ꯉꯁꯤ꯫ ꯆꯥꯛ ꯍꯥꯞꯄꯣ ꯈꯣꯠꯂꯣ꯫ ꯂꯦꯝꯃꯝꯃꯔꯣ ꯈꯔ? ꯉꯥꯃꯨꯛꯁꯨ ꯂꯣꯏ ꯆꯥꯊꯣꯛꯈ꯭ꯔꯦ, ꯀꯥꯡꯁꯣꯏ ꯂꯦꯝꯍꯟꯗꯕꯅꯤ, ꯂꯦꯝꯍꯟꯗꯕꯅꯤ꯫ ꯁꯣꯅꯨꯗꯤ? ꯈꯥꯕꯩ ꯊꯥꯡꯒꯠꯈ꯭ꯔꯦ꯫ ꯍꯪꯉꯝꯃꯕ ꯊꯣꯡ? ꯃꯥꯁꯨ ꯂꯣꯏꯁꯤꯜ ꯂꯣꯏꯔꯦ ꯁꯣꯝ꯫ ꯅꯪ ꯍꯤꯗꯥꯛ ꯍꯥꯞꯄꯦꯀꯣ? ꯀꯩꯅꯣ ꯊꯣꯡ ꯍꯥꯡꯗꯣꯛꯑꯝꯃꯣ ꯍꯥꯏꯁꯦ? ꯇꯂꯥ ꯍꯥꯡꯗꯣꯛꯑꯝꯃꯤꯔꯣ ꯅꯪꯁꯦ? ꯃꯈꯥ ꯒꯦꯠꯁꯦ ꯍꯥꯡꯗꯣꯛꯑꯝꯃꯣꯕ ꯕꯥꯏꯛ ꯊꯧꯗꯣꯛꯅꯕꯒꯤ꯫ ꯑꯩ ꯁꯤꯗ ꯂꯩꯍꯧꯔꯒꯦ꯫ ꯊꯥꯎ ꯇꯩꯕ ꯇꯟꯕꯁꯤ ꯃꯕꯣꯛꯁꯦ ꯍꯥꯠ ꯂꯣꯏꯔꯦ꯫ ꯑꯗꯨꯒ ꯊꯥꯎ ꯇꯩꯕꯁꯦ ꯍꯧꯖꯤꯛ ꯑꯩꯅ ꯍꯩꯔꯨꯔꯦ ꯍꯧꯖꯤꯛ꯫ ꯊꯥꯎ ꯇꯩꯅꯤꯡꯗꯕꯅ ꯃꯥꯅ꯫ ꯐꯖꯅ ꯊꯧ꯫ ꯇꯤꯐꯤꯟ ꯍꯥꯞꯄꯕꯣ? ꯀꯩꯅꯣ, ꯒꯥꯔꯤ ꯖꯦꯡ ꯖꯦꯡ ꯊꯧ꯫ ꯁꯤꯗꯅ ꯄꯔꯨ꯫ ꯄꯔꯨ ꯇꯨꯝꯃꯤ꯫ ꯄꯄꯥꯗꯤ ꯕꯥꯏ ꯍꯥꯏꯈ꯭ꯔꯦ ꯃꯥ꯫ ꯏꯃꯥ! ꯑꯩꯌꯥ꯫ ꯄꯔꯨꯒꯤ ꯁ꯭ꯀꯨꯜ ꯇꯥꯏꯃꯤꯡꯁꯦ ꯌꯥꯝ ꯑꯣꯏꯗꯕ ꯇꯥꯏꯃꯤꯡꯅꯤ, ꯄꯨꯡ 1:30ꯗ꯫ ꯍꯧꯖꯤꯛ ꯑꯣꯏꯔꯗꯤ ꯑꯗꯨꯝ ꯃꯆꯤꯟ ꯃꯅꯥꯎ ꯄꯨꯟ ꯆꯠꯈꯤ ꯇꯥꯕ꯫ ꯏꯁ꯫ ꯐꯦꯟ ꯕꯟ ꯇꯧꯔꯣꯔꯣ? ꯀꯥꯡꯅ ꯅꯨꯡꯗꯥꯡꯗꯤ꯫ ꯍꯟꯗꯛ ꯅꯨꯃꯤꯠ ꯍꯨꯝꯅꯤꯁꯦ ꯅꯣꯡ ꯑꯗꯨꯝ ꯆꯨ, ꯍꯥꯏꯗꯤ ꯑꯃꯨꯛ ꯆꯨ ꯑꯃꯨꯛ ꯍꯥꯡ ꯇꯧ ꯂꯩꯕꯅꯦ꯫ ꯑꯩ ꯅꯨꯃꯤꯠ ꯍꯨꯝꯅꯤꯗꯒꯤ ꯃꯌꯥꯝ ꯑꯩꯒꯤ ꯐꯤꯁꯦ ꯀꯪꯗ꯭ꯔꯤ, ꯑꯊꯥ ꯑꯊꯥꯕꯁꯤꯡꯁꯦ꯫ ꯍꯥꯏꯗꯤ ꯃꯥ ꯂꯥꯛꯄ ꯅꯨꯃꯤꯠ ꯉꯔꯥꯡꯒ ꯉꯁꯤ ꯑꯃꯒ ꯅꯨꯃꯤꯠ ꯍꯨꯝꯅꯤ ꯁꯨꯔꯦ꯫ ꯑꯩꯁꯦ ꯑꯌꯨꯛꯇꯗꯤ ꯅꯨꯡꯁꯥ, ꯍꯥꯏꯗꯤ ꯉꯟꯇꯥ, ꯍꯥꯏꯗꯤ ꯉꯟꯅ ꯍꯧꯒꯠꯂꯒ ꯑꯩ ꯐꯧꯗꯣꯛꯎꯔꯕꯅꯦꯕꯀꯣ ꯑꯩꯒꯤ ꯐꯤꯁꯦ꯫ ꯑꯗꯨꯅ ꯀꯪꯗꯤ ꯀꯪꯉꯦ ꯉꯁꯤ ꯍꯨꯝꯅꯤ ꯁꯨꯕꯗ ꯐꯤꯔꯣꯟꯁꯦ꯫ ꯑꯗꯨ ꯅꯣꯡ ꯀꯟꯅ ꯂꯥꯛꯏ ꯌꯦꯡꯉꯨ꯫ ꯄꯤꯇꯤ ꯄꯤꯇꯤ ꯆꯨꯕ ꯍꯧꯔꯦ꯫ ꯑꯗꯣ ꯉꯁꯤꯒꯤ ꯁꯨꯕꯗꯤ ꯑꯃꯨꯛ ꯐꯧꯗ꯭ꯔꯦ꯫ ꯇꯤꯟ ꯃꯊꯛꯁꯤꯗ, ꯃꯣꯏꯒꯤ ꯇꯤꯟ ꯃꯊꯛꯁꯤꯗ ꯃꯀꯨꯞ ꯃꯀꯨꯞ ꯇꯥꯏ꯫ ꯃꯀꯨꯞ ꯃꯀꯨꯞ ꯌꯥꯝ ꯄꯤꯛꯅꯕꯨꯗꯤ ꯇꯥꯏꯗ꯫ ꯍꯥꯏꯗꯤ ꯌꯥꯝꯅꯕꯨꯗꯤ ꯀꯟꯕ ꯅꯠꯇꯕꯀꯣ ꯅꯣꯡꯁꯦ꯫ ꯑꯗꯣ ꯑꯩꯈꯣꯏ ꯃꯄꯥꯁꯨ ꯂꯝꯕꯤꯗ ꯊꯦꯡꯅꯔꯝꯕ꯭ꯔꯥ ꯀꯩꯅꯣ ꯈꯪꯗꯦ ꯅꯣꯡꯁꯦ꯫ ꯑꯩꯈꯣꯏ ꯄꯔꯨ ꯍꯧꯒꯠꯈ꯭ꯔꯦ, ꯇꯤꯚꯤ ꯌꯦꯡ ꯂꯩꯈ꯭ꯔꯦ꯫ ꯃꯥꯒꯤ ꯆꯥꯅꯕ ꯊꯛꯅꯕ ꯄꯤꯔꯝꯃꯕꯅꯤꯅ ꯇꯨꯃꯤꯟ ꯂꯩꯈ꯭ꯔꯦ꯫ ꯑꯗꯨꯒ ꯑꯩꯁꯦ ꯃꯄꯥ ꯉꯁꯥꯏ ꯆꯠꯄ ꯃꯇꯝꯗ ꯑꯩ ꯋꯥꯏ ꯇꯩꯗꯕꯅꯦꯕꯀꯣ, ꯇꯥꯁꯟ ꯈꯣꯠꯆꯟ ꯇꯧꯗꯕ, ꯃꯥꯏ ꯊꯨꯡꯉꯦ ꯍꯥꯏꯕꯒ ꯇꯩꯒꯦ ꯍꯥꯏꯅ꯫ ꯑꯗꯣ ꯃꯥꯁꯨ ꯊꯨꯡꯈ꯭ꯔꯦ꯫ ꯄꯨꯡ 7ꯇ ꯆꯠꯄꯁꯤꯅ ꯄꯨꯡ 9ꯒ ꯃꯤꯅꯤꯠ 12 ꯇꯥꯕꯗ ꯊꯨꯡꯈ꯭ꯔꯦ꯫ ꯑꯗꯨꯒ ꯍꯧꯖꯤꯛꯁꯦ ꯑꯩ ꯋꯥꯏ ꯇꯩꯒꯦ ꯇꯧꯕꯅꯤ꯫ ꯑꯗꯨꯒ ꯑꯩꯅ ꯆꯥꯏꯔꯝꯕ ꯐꯤ ꯇꯧꯔꯤꯁꯦ ꯌꯦꯡꯉꯣ ꯑꯃ꯫ ꯄꯔꯨ ꯐꯤ ꯊꯨꯞꯄꯤꯔꯅꯦ? ꯑꯩ ꯆꯥꯏꯈꯥꯏꯔꯝꯕꯁꯤꯡꯁꯦ ꯃꯥ ꯊꯨꯞꯄꯝꯃꯤ꯫ ꯏꯅꯦ ꯐꯤ꯫ ꯋꯥ, ꯋꯥ, ꯄꯔꯨ ꯐꯨꯔꯤꯠ ꯊꯨꯞꯄꯝꯃꯦ, ꯃꯥꯒꯤ ꯐꯨꯔꯤꯠ, ꯃꯥꯒꯤ ꯐꯤꯅꯤꯅꯤꯀꯣ ꯑꯍꯥꯟꯕ ꯊꯨꯞꯄꯤꯁꯤꯁꯨ꯫ ꯅꯪ ꯐꯨꯔꯤꯠ ꯀꯩ? ꯅꯪ ꯆꯥꯕ ꯂꯣꯏꯔꯕꯣ? ꯏꯃꯤ ꯄꯤ꯫ ꯅꯪ ꯄꯄꯥꯗ ꯕꯥꯏ ꯇꯧꯍꯧꯕ꯭ꯔꯥ? ꯄꯄꯥꯗ ꯕꯥꯏ ꯇꯧꯍꯧꯕ꯭ꯔꯥ? ꯇꯧꯍꯧꯗꯦ? ꯇꯨꯝ ꯇꯨꯝ ꯇꯧꯏ ꯃꯇꯁꯨ ꯇꯧꯍꯧꯗꯦ꯫ ꯃꯥꯒꯤ ꯐꯤ ꯊꯤꯔꯦ, ꯍꯥꯟꯅ ꯃꯥꯒꯤ ꯊꯨꯞꯄꯒꯤ ꯌꯦꯡꯉꯨ꯫ ꯑꯗꯨ ꯀꯅꯥꯏꯅꯣ? ꯀꯅꯥꯏꯅꯣ? ꯅꯨꯡꯁꯤꯠ ꯂꯤꯔꯤ ꯂꯤꯔꯤ ꯃꯄꯥꯟꯗꯩ ꯁꯤꯠꯂꯤ, ꯅꯨꯡꯉꯥꯏ, ꯏꯪ ꯏꯪ ꯂꯥꯎꯋꯦ꯫ ꯀꯅꯥꯏꯅꯣꯗꯣ? ꯑꯗꯨꯒ ꯅꯍꯥꯟ ꯏꯅꯥꯎ ꯑꯃꯅ ꯑꯩꯉꯣꯟꯗ ꯀꯣꯃꯦꯟ ꯇꯧꯔꯛꯄꯅꯤ, ꯁ꯭ꯀ꯭ꯋꯥꯁꯁꯤꯒꯤ ꯕꯣꯔꯥ ꯆꯥꯕꯤꯔꯛꯑꯣ ꯏꯆꯦ ꯍꯥꯏꯅꯅꯦ, ꯕꯣꯔꯥ ꯆꯥꯕ ꯍꯥꯎꯕꯅꯦꯅ꯫ ꯑꯗꯣ ꯑꯩ ꯄꯨꯟꯁꯤꯒꯤ ꯆꯥꯗ꯭ꯔꯦꯕꯀꯣ, ꯑꯍꯥꯟꯕ ꯀꯣꯃꯦꯟ ꯂꯥꯛꯑꯕꯅꯤꯅ ꯑꯩꯁꯨ ꯑꯥꯏꯗꯤꯌꯥꯁꯦ ꯇꯧꯒꯦ, ꯁ꯭ꯀ꯭ꯋꯥꯁꯁꯤꯒꯤ ꯕꯣꯔꯥꯁꯦ ꯍꯧꯔꯒꯦꯕꯀꯣ꯫ ꯑꯗꯣ ꯁ꯭ꯀ꯭ꯋꯥꯁꯁꯤꯒꯤ ꯕꯣꯔꯥꯁꯦ ꯀꯃꯥꯏꯅ ꯆꯥꯗꯣꯏꯅꯣ, ꯀꯃꯥꯏꯅ ꯆꯥꯗꯣꯏꯅꯣ ꯑꯩꯁꯦ ꯒ꯭ꯌꯥꯟ ꯇꯥꯗ꯭ꯔꯕꯀꯣ, ꯀꯃꯥꯏꯅ ꯆꯥꯅꯒꯦ ꯍꯥꯏꯗꯣ꯫ ꯆꯥꯁꯨ ꯆꯥꯗ꯭ꯔꯤꯕꯅꯤꯅ, ꯑꯩ ꯎꯁꯨ ꯎꯗ꯭ꯔꯤ, ꯇꯥꯁꯨ ꯇꯥꯗ꯭ꯔꯤꯀꯣ, ꯆꯥꯗ꯭ꯔꯤꯕꯅꯤꯅ ꯈꯪꯗꯦꯕ꯫ ꯑꯗꯣ ꯄꯥ ꯄꯥꯅ ꯁꯣꯏꯔꯒ ꯑꯥꯂꯨ ꯑꯗꯨꯃꯥꯏꯅ ꯇꯧꯕꯁꯨ ꯌꯥꯔꯝꯒꯗ꯭ꯔꯗꯤ ꯈꯪꯗꯦ꯫ ꯑꯗꯨꯏꯁꯨ ꯑꯩꯅ ꯑꯁꯤꯁꯦ ꯑꯩꯈꯣꯏꯒꯤ ꯁꯤꯟꯁꯤꯠꯇꯅꯦ, ꯆꯥꯎ ꯆꯥꯎꯅ ꯁꯤꯠꯂꯒ ꯑꯗꯨꯒ ꯕꯣꯔꯥꯁꯦ ꯍꯧꯔꯛꯑꯒꯦ꯫ ꯑꯩꯒꯤ ꯃꯑꯣꯡ ꯑꯃ ꯑꯗꯨꯝ ꯀꯣꯃꯦꯟꯗꯁꯨ ꯍꯥꯏꯕꯤꯔꯛꯑꯣꯕ, ꯍꯥꯏꯗꯤ ꯀꯃꯥꯏꯅ ꯆꯥꯅꯒꯦ ꯍꯥꯏꯗꯨꯅꯦ꯫ ꯑꯗꯨꯒ ꯑꯁꯨꯃꯥꯏꯅ ꯑꯩꯅ ꯃꯀꯨꯗꯤ ꯁꯦꯡꯅ ꯈꯣꯛꯇꯣꯛꯑꯦ꯫ ꯅꯪ ꯅꯪ ꯂꯥꯎꯔꯦ꯫ ꯃꯣꯏꯒꯤ ꯁꯤꯂꯣꯡꯒꯤꯁꯦ ꯃꯌꯥꯝꯅꯕꯨꯗꯤ ꯍꯥꯏꯗꯤ ꯍꯥꯏꯅꯩꯀꯣ, ꯁꯤꯂꯣꯡꯒꯤ ꯁ꯭ꯀ꯭ꯋꯥꯁꯁꯦ ꯍꯥꯎꯔꯦꯅ꯫ ꯃꯀꯨꯒꯁꯦ ꯏꯁꯪ ꯁꯪꯉꯦ꯫ ꯍꯥꯏꯗꯤ ꯏꯪ ꯏꯪ ꯂꯥꯎꯕ ꯃꯐꯝꯒꯤ ꯑꯣꯏꯕꯗꯧꯅ ꯇꯧꯋꯦ ꯑꯣꯏꯔꯝꯒꯅꯤ꯫ ꯑꯗꯣ ꯑꯩꯅ ꯁ꯭ꯀ꯭ꯋꯥꯁꯁꯦ ꯑꯅꯤꯈꯛꯇꯪ ꯂꯧꯔꯦ, ꯍꯣꯔꯦꯟ ꯆꯥꯅꯤꯡꯗꯗꯤ ꯑꯩꯅ꯫ ꯑꯩ ꯁ꯭ꯀ꯭ꯋꯥꯁꯁꯦ ꯑꯃꯐꯥꯎ ꯆꯥꯗꯦꯕ, ꯆꯥꯅꯤꯡꯗꯕꯒꯤ꯫ ꯑꯗꯣ ꯁꯨꯃꯥꯏꯅ ꯇꯧꯔꯒ ꯑꯩ ꯁꯤꯟꯁꯤꯠꯁꯤꯗ ꯁꯤꯠꯇꯣꯛꯑꯒꯦ꯫ ꯃꯀꯨꯗꯤ ꯁꯦꯡꯅ ꯀꯩꯅꯣ ꯇꯧꯔꯦ꯫ ꯑꯗꯣ ꯕꯣꯔꯥ ꯍꯧ ꯂꯣꯏꯔꯒ ꯍꯥꯎꯕ꯭ꯔꯥ ꯍꯥꯎꯇꯕ꯭ꯔꯥ ꯈꯪꯗꯦ꯫ ꯍꯥꯎꯕ ꯇꯥꯔꯗꯤ ꯑꯇꯩꯁꯤꯡꯁꯤꯁꯨ ꯕꯣꯔꯥ ꯆꯥꯕ ꯍꯥꯏꯅꯤ꯫ ꯑꯩꯅ ꯆꯅꯥꯒ ꯃꯣꯇꯣꯔꯒ ꯈꯤꯇꯪ ꯇꯤꯡꯉꯝꯕꯀꯣ, ꯍꯥꯏꯗꯤ ꯀꯩꯅꯣ, ꯁꯤ ꯉꯧꯒꯦ ꯍꯥꯏꯅ, ꯀꯥꯡꯉꯧ ꯇꯧꯒꯦ ꯍꯥꯏꯅꯅꯦ꯫ ꯑꯗꯣ ꯕꯣꯔꯥ ꯍꯥꯏꯔꯛꯄꯁꯦ ꯑꯩ ꯄꯤꯁ, ꯍꯥꯏꯗꯤ ꯁ꯭ꯀ꯭ꯋꯥꯁ ꯑꯅꯤꯁꯤꯅ, ꯄꯤꯁ ꯑꯅꯤꯁꯤꯅ ꯑꯝꯇꯪ ꯇꯧꯅ ꯌꯦꯡꯉꯒꯦ, ꯍꯥꯎꯕ꯭ꯔꯥ ꯍꯥꯎꯇꯕ꯭ꯔꯥ꯫ ꯍꯥꯎꯔꯗꯤ ꯃꯈꯥ ꯇꯥꯅ ꯑꯃꯨꯛ ꯕꯣꯔꯥ ꯍꯧꯕ ꯍꯥꯏꯗꯨꯅꯤ꯫ ꯁꯤꯁꯦ ꯌꯥꯝ ꯀꯨꯞꯃꯜꯂ ꯃꯥꯜꯂꯦ ꯁꯣꯝ ꯁꯥꯏꯠꯀꯤꯁꯦ꯫ ꯃꯥꯒꯤ ꯃꯔꯤ ꯃꯔꯤꯁꯦ ꯌꯥꯝ ꯄꯤꯛꯅ ꯇꯥꯕ ꯑꯗꯨꯃꯥꯏꯅ ꯇꯧꯔꯦ꯫ ꯑꯗꯨꯅ ꯈꯔ ꯆꯥꯎꯅ ꯈꯤꯇꯪ ꯄꯧꯇꯛ ꯇꯧꯅ ꯑꯃꯨꯛ ꯁꯤꯠꯂꯒꯦ꯫ ꯁꯤꯒꯤ ꯀꯩꯅꯣꯁꯦ ꯌꯥꯝ ꯊꯧꯔꯦꯕꯀꯣ, ꯑꯗꯨꯅ ꯈꯨꯠꯇ ꯀꯩꯅꯣ ꯍꯦꯛꯇ ꯄꯥꯟꯗꯒꯤ ꯇꯧꯔꯦ꯫ ꯑꯩꯁꯦ ꯁꯤꯠꯄ ꯂꯣꯏꯔꯦ ꯁꯤꯟꯁꯤꯠꯅ꯫ ꯑꯗꯨꯒ ꯃꯍꯤ ꯅꯠꯇꯅꯤ ꯀꯩꯅꯣꯒꯤ ꯃꯥꯒꯤ ꯀꯩꯅꯣꯁꯦ꯫ ꯁꯤ ꯏꯁꯥꯗꯗꯤ ꯑꯐꯕ ꯄꯣꯠꯅꯤꯀꯣ꯫ ꯑꯗꯣ ꯑꯁꯣꯝꯗꯅ ꯀꯨꯞꯄꯦ, ꯑꯁꯣꯝꯗꯅ ꯑꯆꯧꯕꯁꯤꯅ ꯈꯔ ꯐꯔꯦꯕꯀꯣ꯫ ꯑꯗꯣ ꯃꯍꯤ ꯅꯠꯇꯅꯤꯅ ꯀꯥꯕꯣꯛ ꯀꯥꯕꯣꯛ ꯈꯤꯇꯪꯗꯤ ꯁꯨꯝꯗꯣꯛꯈ꯭ꯔꯒꯦ, ꯅꯠꯇ꯭ꯔꯗꯤ ꯕꯦꯁꯣꯟ ꯁꯨꯝ ꯌꯥꯝ ꯆꯪꯈ꯭ꯔꯅꯤ꯫ ꯀꯥꯕꯣꯛ ꯀꯥꯕꯣꯛ ꯁꯨꯝꯗꯣꯛꯈ꯭ꯔꯦ ꯃꯍꯤꯁꯦ꯫ ꯑꯗꯨꯒ ꯈꯤꯇꯪ ꯗ꯭ꯔꯥꯏꯗꯤ ꯑꯣꯏꯔꯦ, ꯑꯗꯨꯁꯨ ꯆꯣꯠꯂꯤꯅꯤꯗ꯫ ꯑꯗꯨꯝ ꯑꯩꯅ ꯃꯍꯤ ꯌꯥꯝ ꯆꯤꯟꯊꯣꯛꯅꯤꯡꯗꯕꯒꯤꯅꯦ, ꯏꯁꯤꯡꯒ ꯍꯥꯞꯇꯕꯤꯗ ꯑꯗꯨꯝ ꯇꯣꯠꯂꯅꯤ꯫ ꯃꯁꯥꯂꯥ ꯀꯩꯀꯩ ꯍꯥꯞꯆꯤꯜꯂꯒ ꯍꯧꯔꯒꯦ ꯃꯌꯥꯝ꯫ ꯏꯅꯥꯎꯅ ꯍꯥꯏꯔꯛꯄꯁꯦ ꯍꯥꯎꯕ꯭ꯔꯥ ꯌꯦꯡꯒꯦ, ꯏꯁꯀ꯭ꯋꯥꯁꯀꯤ ꯕꯣꯔꯥꯁꯦ꯫ ꯑꯗꯣ ꯑꯩꯅ ꯍꯥꯞꯀꯗꯕ ꯃꯁꯥꯂꯥ ꯀꯩꯀꯩꯗꯤ ꯍꯥꯞꯈ꯭ꯔꯦ꯫ ꯑꯗꯨꯒ ꯕꯣꯔꯥꯗ ꯕꯦꯁꯟ ꯌꯥꯝꯕꯁꯦ, ꯕꯣꯔꯥꯁꯦ ꯑꯩ ꯀꯌꯥ ꯆꯥꯅꯤꯡꯗꯦꯕꯀꯣ꯫ ꯑꯩꯈꯣꯏ ꯀ꯭ꯔꯦꯝ ꯀ꯭ꯔꯦꯝ ꯂꯥꯎꯔꯒ, ꯕꯦꯁꯣꯟ ꯈꯤꯇꯪ ꯍꯥꯞꯄꯅ ꯀ꯭ꯔꯦꯝ ꯀ꯭ꯔꯦꯝ ꯂꯥꯎꯕ ꯍꯦꯟꯕꯅꯦꯕ, ꯑꯩꯈꯣꯏꯒꯤ ꯃꯅꯥ ꯃꯁꯤꯡ ꯀꯩꯀꯩꯅ ꯍꯦꯟꯕꯅꯅꯦ꯫ ꯑꯗꯨꯅ ꯑꯩꯒꯤ ꯕꯦꯁꯟꯗꯤ ꯈꯤꯇꯪꯇ ꯍꯥꯞꯄꯦ, ꯑꯗꯨꯒ ꯃꯨꯟꯅ ꯇꯣꯠꯂꯒꯦ꯫ ꯃꯁꯥꯒꯤ ꯃꯍꯤ ꯊꯣꯛꯂꯛꯄꯅꯤꯅ ꯅꯞꯁꯜꯂꯤꯁꯦ ꯌꯦꯡꯉꯨ꯫ ꯑꯗꯨꯁꯨ ꯑꯩ ꯁꯤꯗꯒꯤ ꯏꯁꯤꯡꯗꯤ ꯑꯍꯦꯟꯕꯗꯤ ꯍꯥꯞꯄꯔꯣꯏꯒꯦ, ꯑꯗꯨꯒ ꯕꯦꯁꯣꯟꯁꯨ ꯍꯥꯞꯄꯔꯣꯏ꯫ ꯁꯨꯝ ꯁꯤꯅ ꯇꯣꯠꯂꯅꯤ ꯐꯖꯅ ꯇꯧꯅ꯫ ꯃꯍꯤꯒ ꯑꯝꯇ ꯍꯥꯞꯇ꯭ꯔꯦ, ꯑꯗꯨꯝ ꯃꯁꯥꯒꯤ ꯃꯍꯤ ꯊꯣꯛꯄꯁꯤꯅ ꯑꯣꯏꯅꯈ꯭ꯔꯦ꯫ ꯆꯤꯂꯤ ꯐ꯭ꯂꯦꯛꯁ ꯈꯔ ꯍꯥꯞꯆꯤꯜꯂꯦ, ꯃꯆꯨ ꯈꯔ ꯐꯖꯅꯕ ꯍꯥꯏꯅ꯫ ꯑꯗꯨꯒ ꯉꯁꯤ ꯃꯉꯥꯏꯔꯦ ꯑꯩꯅ ꯑꯆꯥꯊꯥꯎꯗ ꯕꯣꯔꯥ ꯍꯧꯗꯣꯏꯁꯦ꯫ ꯔꯤꯐꯥꯏꯟꯗꯇ ꯍꯧꯔꯦ, ꯑꯗꯣ ꯊꯥꯎ ꯂꯩꯇ꯭ꯔꯕ, ꯔꯤꯐꯥꯏꯟꯒꯤ ꯊꯥꯎꯁꯦ ꯑꯩꯅ ꯑꯣꯔꯗꯔ ꯇꯧꯈꯤꯕꯁꯨ ꯂꯥꯛꯈꯤꯗ꯭ꯔꯦ꯫ ꯉꯁꯤ ꯊꯨꯡꯒꯗ꯭ꯔꯥ ꯈꯪꯗꯦ, ꯉꯁꯤꯒꯨꯝꯕ ꯍꯌꯦꯡꯒꯨꯝꯕꯒ ꯊꯨꯡꯒꯗ꯭ꯔꯥ ꯈꯪꯗꯦ꯫ ꯑꯗꯨꯅ ꯑꯆꯥꯊꯥꯎꯗꯤ ꯂꯩꯔꯤꯕꯀꯣ, ꯑꯆꯥꯊꯥꯎꯗ ꯑꯣꯏꯅ ꯍꯧꯔꯅꯤ ꯕꯣꯔꯥꯁꯦ꯫ ꯃꯅꯝ ꯅꯝꯒꯗ꯭ꯔꯥ ꯈꯪꯗꯦ꯫ ꯑꯩ ꯕꯣꯔꯥ ꯍꯧꯖꯤꯛꯀꯤ ꯃꯇꯨꯝ ꯑꯅꯤꯗꯨꯅ, ꯏꯁꯀ꯭ꯋꯥꯁ ꯃꯇꯨꯝ ꯑꯅꯤꯗꯨꯅ ꯁꯨ ꯈꯛ ꯊꯣꯛꯑꯦ ꯌꯦꯡꯉꯣ ꯃꯌꯥꯝ꯫ ꯃꯥꯒꯤꯗꯤ ꯈꯥꯏꯗꯣꯛꯄꯤꯔ ꯊꯝꯕꯤꯈ꯭ꯔꯦ꯫ ꯃꯥꯒꯤ ꯕꯣꯔꯥ ꯑꯃꯒ ꯍꯤꯟꯖꯥꯡꯒ ꯆꯥꯛꯀ ꯇꯧꯔꯒ꯫ ꯑꯗꯨꯒ ꯄꯔꯨꯁꯦ ꯁ꯭ꯀꯨꯜ ꯃꯇꯝ ꯌꯧꯁꯜꯂꯛꯑꯅꯤ꯫ ꯁꯤ ꯑꯗꯨꯝ ꯍꯣꯠꯅꯔꯤꯉꯩꯗꯀꯣ ꯃꯇꯝꯁꯦ ꯆꯠꯈꯤ ꯈꯪꯗꯦ꯫ ꯑꯗꯨꯅ ꯃꯁꯛꯀꯗꯤ ꯑꯗꯨꯝ ꯀꯔꯤ ꯃꯥꯜꯂꯤꯕ ꯈꯪꯗ꯭ꯔꯦ꯫ ꯄꯔꯨ ꯆꯥꯛ ꯊꯤꯗꯣꯛꯄꯤꯔꯒ ꯃꯥ ꯍꯥꯟꯅ ꯄꯤꯖꯧꯔꯒꯦ, ꯍꯥꯎꯕ꯭ꯔꯥ ꯍꯪꯒꯦ꯫ ꯄꯔꯨ ꯁ꯭ꯀꯨꯜ ꯆꯠꯇꯣꯔꯦ, ꯃꯥ ꯆꯥꯛ ꯆꯥꯔꯦ꯫ ꯕꯣꯔꯥ ꯍꯥꯎꯕ꯭ꯔꯥ? ꯍꯥꯎꯏ꯫ ꯕꯣꯔꯥꯁꯦ ꯑꯩꯅ ꯀꯥꯔꯝ ꯀꯥꯔꯝ ꯆꯥꯅꯤꯡꯕꯒꯤꯀꯣ ꯃꯁꯛ ꯊꯤꯗꯤ ꯊꯤꯔꯦꯕ꯫ ꯍꯥꯎꯋꯦ꯫ ꯃꯤꯊꯧ ꯊꯨꯡꯉꯦ ꯃꯥꯏ ꯃꯃꯤꯠꯁꯦ꯫ ꯀꯔꯤꯅꯣ ꯄꯔꯨ ꯈꯨꯆꯥꯗꯨꯕꯨ? ꯑꯦꯛꯇꯤꯡ ꯇꯧꯕꯗ ꯅꯪ ꯁꯥꯏꯠꯇꯒ ꯍꯨꯛꯂꯛꯑꯦꯅꯦ꯫ ꯑꯣ, ꯃꯌꯥ ꯅꯥꯕꯁꯤꯅ ꯃꯥ ꯇꯧꯔꯤꯕ꯫ ꯃꯌꯥ ꯐꯨꯅꯔ ꯂꯥꯛꯑꯕꯅꯤꯅ, ꯃꯌꯥ ꯅꯥꯔꯦ, ꯅꯥꯔꯕꯅꯤꯅ ꯃꯃꯥꯡꯁꯦ ꯊꯦꯡꯗꯣꯔꯦꯅ ꯁꯥꯏꯠꯇ ꯍꯥꯞꯆꯤꯜꯂꯤꯅꯦꯕ ꯃꯥꯏꯗꯤ꯫ ꯕꯣꯔꯥꯁꯦ ꯃꯣꯔꯣꯛ ꯁꯥꯇꯛ ꯁꯥꯇꯛ ꯇꯧꯔꯦ꯫ ꯑꯩꯅ ꯑꯁꯨꯕ ꯈꯔꯁꯨ ꯍꯥꯞꯈꯤꯕ, ꯑꯗꯩꯗꯤ ꯑꯁꯥꯡꯕꯗꯨꯁꯨ ꯑꯩꯅ ꯀꯛꯑ ꯀꯛꯑ ꯍꯥꯞꯈ꯭ꯔꯕꯅꯤꯅ ꯍꯥꯎꯕꯨꯗꯤ ꯍꯥꯎꯋꯦ, ꯃꯣꯔꯣꯛ ꯁꯥꯇꯛ ꯇꯧꯔꯒ꯫ मम्मी, वीडियो बंद कर दो। ꯕꯣꯔꯥꯁꯦ ꯍꯥꯎꯔꯝꯃꯦ꯫ ꯄꯧꯖꯥ ꯂꯣꯏꯔꯦ꯫ ꯍꯥꯞꯄꯧ ꯍꯥꯏꯁꯤꯅꯦ ꯑꯇꯩꯁꯨ꯫ ꯑꯩꯁꯨ ꯐꯝ ꯐꯝ ꯂꯣꯏꯁꯟꯒꯦ, ꯐꯖꯅ ꯆꯥꯛ ꯆꯥꯗ꯭ꯔꯤꯉꯩꯗ ꯕꯣꯔꯥꯁꯨ꯫ ꯁꯤ ꯕ꯭ꯔꯦꯁꯂꯦꯠꯁꯦ ꯅꯍꯥꯟ ꯑꯥꯗꯒꯤ ꯃꯟꯗꯤꯔꯗꯒꯤ ꯂꯩꯔꯛꯄꯗꯨꯅꯤ꯫ ꯄꯔꯨꯁꯤꯅ ꯁꯝꯃꯔ ꯚꯦꯀꯦꯁꯟ ꯃꯃꯥꯡꯗꯅꯦ ꯃꯃꯥꯟꯅꯕ ꯑꯃꯗꯒꯤ ꯄꯨꯔꯛꯄ꯫ ꯄꯨꯔꯛꯄ ꯍꯥꯏꯗꯤ ꯃꯃꯥꯟꯅꯕꯗꯨꯅ ꯄꯤꯔꯛꯄꯗꯅꯦ, ꯑꯩꯗꯤ ꯄꯤꯊꯣꯔꯛꯑ ꯃꯥꯜꯂꯦ ꯈꯜꯂꯨꯔꯦ꯫ ꯑꯗꯨꯒ ꯅꯣꯡꯉꯥꯜꯂꯒꯗꯤ ꯃꯥꯡꯊꯣꯛꯈ꯭ꯔꯦꯕ ꯃꯉꯣꯟꯗꯒꯤ꯫ ꯃꯥꯡꯈ꯭ꯔꯕ꯫ ꯃꯥ ꯅꯨꯃꯤꯠ 4ꯅꯤꯒꯤꯗ ꯄꯨꯔꯛꯏꯅꯤ ꯀꯥꯏ꯫ ꯑꯗꯨꯒ ꯅꯣꯡꯃꯗ ꯑꯗꯨꯝ ꯃꯥꯡꯍꯟꯈ꯭ꯔꯦ꯫ ꯀꯥꯏꯗ ꯃꯥꯡꯈ꯭ꯔꯤꯕ ꯀꯩꯗꯧꯔꯤꯕ ꯀꯩꯝ ꯈꯪꯗ꯭ꯔꯦ꯫ ꯑꯗꯨꯒꯤ ꯁꯤꯁꯦ ꯑꯍꯟꯕ ꯑꯃ ꯂꯩꯔꯛꯄꯗꯨꯅꯤ꯫ ꯁꯤꯁꯦ ꯄꯤꯈ꯭ꯔꯣ ꯅꯪ ꯍꯌꯦꯡ ꯃꯣꯍꯤꯠꯇ ꯍꯣꯔꯦꯟ꯫ ꯂꯣꯏꯔꯦ ꯄꯔꯨ ꯗ꯭ꯔꯦꯁ꯫ ꯁ꯭ꯋꯥꯏ ꯃꯐꯝꯁꯦ ꯐꯖꯅ ꯊꯤꯔꯦ ꯑꯃꯨꯛ ꯄꯔꯨꯁꯤꯅ ꯄꯥꯏ ꯄꯥꯏꯅ ꯆꯠꯄꯒꯤ꯫ ꯇꯩꯊꯣꯛꯑ ꯌꯥꯔꯅꯤ꯫ ꯗꯗꯥꯁꯨ ꯂꯥꯛꯑꯅꯤ꯫ इतना टाइम हो गया, दादा नहीं। ꯑꯗꯣ ꯄꯣꯀꯦꯠꯇ ꯍꯥꯞꯆꯜꯂꯨ꯫ मिल गया। ꯀꯩ? मुझको बिस्किट मिल गया। ꯅꯪꯅ ꯄꯤꯕ꯭ꯔꯣ? ꯑꯗꯨ ꯄꯤꯔꯝꯃꯨ꯫ ओ, उसने खुद खरीद लिया। ꯅꯩ, ꯑꯗꯨꯁꯨ ꯄꯤꯔꯝꯃꯨ꯫ ꯅꯪꯅ ꯃꯥꯡꯍꯟꯕꯅꯤꯅ ꯅꯪꯅ ꯄꯤꯗꯣꯏꯕ꯫ ꯈꯪꯕ꯭ꯔꯥ? ꯇꯥꯏꯈꯪꯒ ꯃꯌꯥꯝ ꯂꯩꯔꯦ ꯁꯤꯗ꯫ ꯄꯔꯨ ꯊꯤꯜꯂꯝꯃꯦ ꯁ꯭ꯀꯨꯜꯗꯗꯤ꯫ ꯑꯗꯨꯝ ꯑꯩꯅ ꯀꯦꯃꯦꯔꯥꯗꯣ ꯂꯧꯅꯤꯡꯗꯕꯀꯣ, ꯑꯗꯨꯅ ꯄꯔꯨꯁꯦ ꯊꯤꯜꯂꯝꯃꯦ꯫ ꯑꯗꯨꯒ ꯑꯩꯁꯦ ꯑꯃꯨꯛ ꯍꯜꯂꯛꯏꯅꯤ꯫ ꯅꯣꯡ ꯆꯨꯈꯤꯕꯩ ꯂꯝꯕꯤꯁꯤꯗꯤ ꯂꯣꯏꯔꯦ꯫ ꯁꯣꯅꯨꯒꯤ ꯃꯃꯥꯟꯅꯕ ꯃꯌꯥꯝ ꯑꯃꯗꯤ ꯂꯣꯏ ꯂꯥꯛꯈ꯭ꯔꯦ꯫ ꯁꯣꯅꯨꯁꯦ ꯂꯥꯛꯑꯕ ꯂꯥꯛꯇ꯭ꯔꯤꯕ ꯈꯪꯗꯦ, ꯆꯪꯗꯤ ꯆꯪꯉꯝꯃꯗ꯭ꯔꯥ ꯍꯥꯏꯅ ꯈꯜꯂꯤ꯫ ꯑꯗꯣ ꯑꯥꯗꯒꯤ ꯕ꯭ꯂꯨ ꯒꯦꯠꯁꯤꯗꯒꯤ ꯊꯣꯛꯂꯛꯇꯣꯏꯅꯤ ꯁꯣꯅꯨꯁꯦ꯫ ꯑꯗꯣ ꯌꯨꯝꯗ ꯆꯠꯂꯝꯕꯁꯨ ꯌꯧꯔꯝꯕꯁꯨ ꯌꯥꯏ꯫ ꯑꯗꯣ ꯑꯩꯁꯨ ꯄꯔꯞ ꯄꯔꯞ ꯆꯠꯈ꯭ꯔꯒꯦ꯫ ꯆꯥꯕꯤ ꯊꯝꯃꯝꯕ ꯃꯐꯝ ꯈꯪꯉꯝꯒꯗ꯭ꯔꯥ ꯈꯪꯉꯝꯃꯣꯏꯗ꯭ꯔꯥ ꯈꯪꯗꯦ꯫ ꯃꯥꯏ ꯁꯥꯏꯀꯜꯗꯤ ꯂꯩꯔꯝꯃꯦ, ꯂꯥꯛꯑꯝꯃꯅꯤ, ꯀꯥꯈꯠꯂꯝꯃꯅꯤ꯫ ꯑꯩꯅ ꯆꯥꯕꯤ ꯊꯝꯃꯝꯕꯁꯦ ꯃꯥꯅ ꯈꯪꯉꯝꯕ꯭ꯔꯥ ꯈꯪꯉꯝꯗꯕ꯭ꯔꯥ ꯈꯪꯗꯦ꯫ ꯍꯥꯏꯕ ꯇꯧꯕꯒ ꯃꯥꯁꯦ ꯈꯪꯉꯝꯗ꯭ꯔꯦ꯫ ꯆꯥꯕꯤ ꯊꯝꯃꯝ ꯃꯄꯥꯟꯗ ꯂꯦꯞꯇꯅ ꯂꯩꯔꯝꯃꯤ ꯏꯟꯗꯣꯝꯆꯥ ꯍꯣꯏꯗ ꯆꯪꯉꯒ꯫ ꯑꯗꯨꯒ ꯍꯧꯖꯤꯛ ꯃꯥꯒ ꯑꯩꯒ, ꯁꯣꯅꯨꯒ ꯑꯩꯒ, ꯑꯩꯗꯤ ꯆꯥꯗ꯭ꯔꯦꯕꯀꯣ ꯆꯥꯛ, ꯃꯥ ꯉꯥꯏꯅ ꯂꯩꯕꯅꯦ꯫ ꯑꯗꯣ ꯑꯩꯈꯣꯏꯕꯥꯅꯤ ꯄꯨꯟꯅ ꯆꯥꯛ ꯆꯥꯃꯤꯟꯅꯔꯒ ꯉꯥꯏꯍꯥꯛ ꯄꯣꯊꯥꯔꯒꯦ꯫ ꯅꯨꯡꯗꯥꯡꯁꯨ ꯑꯩ ꯇꯨꯝꯍꯧꯗ꯭ꯔꯦ, ꯍꯥꯏꯗꯤ ꯃꯄꯥꯁꯦ ꯍꯦꯛꯇ ꯊꯦꯡꯒꯗ꯭ꯔꯥ ꯍꯥꯏꯅ꯫ ꯁꯥꯕꯅ꯫ ꯏꯁ, ꯂꯩ꯫ ꯁꯣꯅꯨ ꯃꯈꯥ ꯇꯨꯝꯃꯝꯃꯤꯅꯦ ꯌꯦꯡꯉꯨ꯫ ꯑꯩꯁꯨ ꯉꯥꯏꯍꯥꯛ ꯍꯤꯞꯄꯝꯃꯒ ꯚꯤꯗꯤꯑꯣ ꯏꯗꯤꯇꯤꯡ ꯇꯧ ꯂꯩꯕꯗ ꯄꯨꯡ 5 ꯇꯥꯈꯤꯕ ꯈꯪꯍꯧꯗ꯭ꯔꯦ꯫ ꯑꯗꯣ ꯁꯣꯅꯨ ꯂꯧꯍꯜꯂꯨꯔꯒꯦ꯫ वीडियो बंद करो। ꯀꯩꯒꯤ? वीडियो बंद करो। ꯅꯪ ꯈꯠꯅꯔ ꯂꯥꯛꯄ꯭ꯔꯣ ꯉꯁꯤꯁꯨ? ꯃꯌꯥ ꯇꯦꯛꯂꯛꯑꯕꯣ? हाँ, ये बेल्ट टूट गया है। ꯉꯁꯤꯗꯤ ꯑꯆꯥꯄꯣꯠꯀ ꯀꯔꯤꯝꯇ ꯆꯥꯅꯤꯡꯉꯥꯏ ꯂꯩꯇ꯭ꯔꯦ꯫ ꯕꯤꯁꯀꯤꯠ ꯂꯩ, ꯑꯗꯨꯒ ꯄꯔꯨꯁꯦ ꯁ꯭ꯀꯨꯜꯗꯩ ꯍꯜꯂꯛꯄꯗꯩ ꯆꯥꯛ ꯂꯥꯝꯃꯦ ꯂꯥꯝꯃꯦ ꯍꯥꯏꯕꯅꯦ꯫ ꯑꯩꯅ ꯚꯤꯗꯤꯑꯣ ꯏꯗꯤꯇꯤꯡ ꯇꯧꯈꯤꯒꯦ, ꯑꯗꯨꯒ ꯙꯨꯞ ꯊꯥꯗꯣꯛ ꯂꯣꯏꯔꯒ ꯁꯪꯒꯣꯝ ꯊꯛꯑꯣꯅ ꯍꯥꯏꯕ꯫ ꯃꯥ ꯍꯣꯝꯋꯥꯔꯛ ꯇꯧꯔꯤ꯫ ꯑꯗꯨꯒ ꯑꯩꯈꯣꯏ ꯃꯥ ꯐꯣꯟ ꯇꯧꯔꯛꯏ, ꯃꯈ꯭ꯋꯥꯡ ꯅꯥꯔꯦ ꯍꯥꯏꯁꯤꯅꯤ꯫ ꯑꯩꯅ ꯃꯔꯛꯇ ꯌꯥꯝ ꯇꯣꯏꯅ ꯂꯥꯛꯑꯅꯨ ꯍꯥꯏꯅ ꯍꯥꯏꯕ, ꯗꯥꯏꯔꯦꯛ ꯁꯨꯇꯤ ꯑꯣꯏꯅ ꯈꯔꯅꯤ ꯂꯥꯛꯑꯒ ꯂꯥꯛꯑꯣ ꯍꯥꯏꯅ꯫ ꯃꯥꯁꯨ ꯗ꯭ꯌꯨꯇꯤ ꯂꯣꯏꯔꯛꯄꯗ ꯚꯤꯗꯤꯑꯣ ꯀꯣꯂꯤꯡ ꯇꯧꯔꯛꯏꯅꯦ꯫ ꯑꯩꯈꯣꯏ ꯄꯔꯨꯁꯦ ꯌꯦꯡꯉꯨꯅꯦ, ꯑꯩꯁꯦ ꯃꯥꯒ ꯋꯥꯔꯤ ꯁꯥꯟꯅꯔꯤꯉꯩꯗꯀꯣ, ꯑꯩ ꯀꯦꯃꯦꯔꯥꯁꯤꯗꯁꯨ ꯌꯦꯡꯗꯕ, ꯌꯦꯡꯉꯨꯅꯦ, ꯃꯈꯨꯠꯁꯤꯅ ꯁꯪꯒꯣꯝꯁꯦ ꯀꯃꯥꯏꯅ ꯇꯧꯔꯒ ꯊꯛꯇꯅ ꯂꯩꯔꯝꯃꯤꯅꯣ ꯌꯦꯡꯉꯨꯅꯦ꯫ ꯑꯩꯁꯦ ꯎꯍꯧꯗꯕꯒꯤꯅꯦꯕ꯫ ꯑꯗꯨꯒ ꯃꯄꯥ ꯅꯣꯛꯏꯌꯦ, ꯄꯔꯨꯅ ꯍꯥꯏꯌꯦ, "ꯍꯧꯖꯤꯛ ꯍꯧꯖꯤꯛ ꯂꯥꯛꯎ" ꯍꯥꯏꯁꯤꯅꯦ ꯑꯃꯨꯛ꯫ ꯃꯥ ꯌꯥꯝ ꯃꯤꯁ ꯇꯧꯔꯦ, "ꯍꯧꯖꯤꯛ ꯍꯧꯖꯤꯛ ꯂꯥꯛꯎ" ꯍꯥꯏꯁꯤꯅꯦ꯫ ꯃꯥꯅ ꯃꯈ꯭ꯋꯥꯡ ꯅꯥꯔꯦ ꯍꯥꯏꯅ ꯑꯩꯈꯣꯏ ꯃꯄꯥ ꯍꯥꯏ꯫ ꯒꯥꯔꯤ ꯊꯧꯕꯁꯦ ꯈ꯭ꯋꯥꯡ ꯅꯥꯗꯣꯏꯅꯦꯕ, ꯀꯤꯂꯣꯃꯤꯇꯔ 106, 110ꯃꯨꯛ ꯊꯧꯕꯅꯤꯅ ꯋꯥꯗꯤ ꯋꯥꯔꯝꯗ꯭ꯔꯣꯕꯅꯦ꯫ ꯑꯗꯨ ꯂꯣꯏꯔꯒ ꯑꯗꯨꯝ ꯃꯥ ꯗ꯭ꯌꯨꯇꯤ ꯇꯧꯈ꯭ꯔꯦ꯫ ꯑꯗꯨꯒ ꯍꯧꯖꯤꯛꯁꯦ ꯃꯥꯁꯨ ꯆꯥꯛ ꯆꯥꯔꯨꯔꯅꯤ ꯍꯥꯏꯌꯦ꯫ ꯃꯣꯏ ꯃꯐꯝꯒ ꯌꯦꯡꯍꯜꯂꯛꯏꯌꯦ꯫ ꯑꯩꯁꯦ ꯍꯧꯖꯤꯛꯇ ꯚꯤꯗꯤꯑꯣ ꯊꯥꯡꯒꯠ ꯂꯣꯏꯈꯤꯕꯗ ꯉꯥꯏꯕꯅꯦ꯫ ꯆꯥꯁꯨ ꯑꯩ ꯊꯛꯏ, ꯑꯗꯨꯒ ꯏꯆꯦ ꯑꯔꯨꯅꯥ ꯗꯦꯕꯤꯒꯤ ꯀꯃꯦꯟ ꯂꯥꯛꯏ, ꯀꯃꯦꯟꯁꯦ ꯄꯥꯗ꯭ꯔꯤ꯫ ꯅꯨꯡꯗꯥꯡꯁꯤꯗꯤ ꯃꯌꯥꯝ ꯑꯩ ꯀꯃꯦꯟꯁꯦ ꯍꯦꯛꯇ ꯄꯥꯕ ꯀꯩꯅꯣ ꯇꯧꯋꯦ꯫ ꯆꯥ ꯊꯛꯏꯉꯩꯗ ꯉꯥꯏꯍꯥꯛ ꯀꯃꯦꯟ ꯄꯥꯍꯧꯔꯗꯤ ꯄꯥꯍꯧꯔꯦꯀꯣ, ꯑꯗꯨ ꯂꯣꯏꯔꯒ ꯑꯗꯨꯝ ꯑꯉꯥꯡꯁꯤꯡ ꯉꯥꯏꯍꯥꯛ ꯂꯥꯏꯔꯤꯛ ꯌꯦꯡꯊꯣꯛ ꯌꯦꯡꯁꯤꯟ ꯇꯧꯕꯒ, ꯑꯗꯨꯒ ꯑꯩꯗꯤ ꯆꯥꯛ ꯊꯣꯡꯈꯤꯕ ꯈꯣꯠꯈꯤꯕꯒ ꯑꯗꯨꯝ ꯂꯣꯏꯁꯤꯜꯂꯛꯄꯗ ꯄꯨꯡ 10:30, 11 ꯑꯗꯨꯝ ꯇꯥꯕꯅꯤꯅ ꯑꯩ ꯀꯣꯃꯦꯟꯁꯦ ꯍꯦꯛꯇ ꯍꯟꯕ ꯉꯝꯗꯦꯕ꯫ ꯑꯗꯨꯑꯣꯏꯗꯤ ꯇꯨꯝꯅꯤꯡꯉꯛꯑꯅꯤ꯫ ꯑꯗꯨꯅ ꯃꯇꯝ ꯆꯥꯅ ꯔꯤꯄ꯭ꯂꯥꯏ ꯇꯧꯔꯛꯇꯦꯅ ꯋꯥꯔꯧꯕꯤꯅꯨꯀꯣ꯫ ꯑꯗꯨ ꯃꯌꯥꯝ, ꯉꯁꯤꯒꯤꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ꯫